ꯃꯅꯤꯄꯨꯔꯗ ꯍꯧꯖꯤꯛ ꯊꯣꯛꯂꯤꯕ ꯋꯥꯊꯣꯛ ꯑꯁꯤ ꯊꯥ 3ꯒꯤ ꯃꯅꯨꯡꯗ ꯋꯥꯔꯣꯏꯁꯤꯟ ꯈꯔꯗꯤ ꯄꯨꯔꯛꯄ ꯉꯝꯒꯅꯤ ꯍꯥꯏꯕꯒꯤ ꯊꯥꯖꯕ ꯂꯩ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯁ꯭ꯇꯦꯠꯀꯤ ꯊꯥꯛꯇ ꯄꯥꯡꯊꯣꯛꯈꯤꯕ ꯏꯟꯇꯔꯅꯦꯁꯅꯦꯜ ꯌꯣꯒꯥ ꯗꯦꯒꯤ ꯊꯧꯔꯝꯒ ꯃꯔꯤ ꯂꯩꯅꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯐꯣꯡꯗꯣꯛꯈꯤꯕꯅꯤ꯫ ꯃꯍꯥꯛꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯒꯤ ꯀꯔꯤ ꯃꯔꯝꯗꯒꯤꯅꯣ ꯍꯥꯏꯕꯁꯤ ꯏꯟꯗꯤꯌꯥ ꯂꯩꯉꯥꯛꯅ ꯆꯞ ꯆꯥꯅ ꯈꯪꯏ꯫ ꯃꯤꯌꯥꯝꯅ ꯁꯦꯟꯇꯔ ꯂꯩꯉꯥꯛꯅ ꯃꯅꯤꯄꯨꯔꯒꯤ ꯏꯁꯨ ꯑꯁꯤ ꯈꯪꯕꯤꯗ꯭ꯔꯦ ꯍꯥꯏꯅ ꯈꯜꯂꯤꯕ ꯑꯗꯨ ꯑꯔꯥꯟꯕꯅꯤ꯫ ꯌꯨꯅꯥꯏꯇꯦꯗ ꯅꯦꯁꯟꯁꯇ ꯐꯥꯎꯕ ꯏꯟꯗꯤꯌꯥꯒꯤ ꯃꯍꯨꯠ ꯁꯤꯟꯗꯨꯅ ꯁꯔꯨꯛ ꯌꯥꯔꯤꯕ ꯑꯣꯐꯤꯁꯤꯌꯦꯜꯁꯤꯡꯅ ꯃꯅꯤꯄꯨꯔꯗ ꯊꯣꯛꯂꯤꯕ ꯏꯔꯥꯡ ꯑꯁꯤ ꯏꯂꯤꯒꯦꯜ ꯏꯃꯤꯒ꯭ꯔꯦꯟꯠꯁ ꯆꯪꯁꯤꯜꯂꯛꯄ ꯑꯃꯗꯤ ꯗ꯭ꯔꯒꯀ ꯃꯔꯤ ꯂꯩꯅꯕ ꯏꯔꯥꯡꯅꯤ ꯍꯥꯏꯅ ꯈꯪꯍꯟꯈꯤꯕ ꯂꯩꯈ꯭ꯔꯦ꯫ SKTV ꯅ꯭ꯌꯨꯁꯅ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔ ꯑꯦꯟ ꯕꯤꯔꯦꯟꯅ ꯍꯥꯏ, ꯃꯅꯤꯄꯨꯔꯗ ꯍꯧꯖꯤꯛ ꯍꯧꯖꯤꯛ ꯑꯣꯏꯔꯤꯕ ꯏꯁꯨ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔꯒꯤ ꯃꯤꯠꯌꯦꯡ ꯃꯈꯥꯗ ꯑꯦꯖꯦꯟꯁꯤ ꯈꯨꯗꯤꯡꯃꯛꯇꯒꯤ ꯑꯋꯥꯡꯕ ꯊꯥꯛꯇ ꯁꯦꯀ꯭ꯌꯨꯔꯤꯇꯤꯒꯤ ꯃꯤꯐꯝ ꯄꯥꯡꯊꯣꯛꯂꯕ ꯃꯇꯨꯡꯗ ꯑꯦꯛꯁꯟ ꯄ꯭ꯂꯥꯟ ꯑꯃ ꯑꯊꯨꯕꯗ ꯄꯨꯊꯣꯛꯂꯒꯅꯤ꯫ ꯃꯍꯥꯛꯅ ꯃꯈꯥ ꯇꯥꯔꯗꯨꯅ ꯑꯍꯦꯟꯕ ꯃꯤꯠꯌꯦꯡ ꯊꯝꯂꯒ ꯊꯥ 2-3ꯒꯤ ꯃꯅꯨꯡꯗ ꯃꯍꯧꯁꯥꯒꯤ ꯍꯥꯟꯅꯒꯤ ꯄꯨꯟꯁꯤ ꯃꯍꯤꯡꯗ ꯍꯟꯖꯤꯜꯂꯛꯅꯕꯒꯤ ꯋꯥꯔꯣꯏꯁꯤꯟ ꯑꯃ ꯄꯨꯔꯛꯂꯕ ꯌꯥꯔꯤ꯫ ꯃꯅꯤꯄꯨꯔ ꯀꯥꯏꯕ ꯌꯥꯔꯣꯏ, ꯃꯅꯤꯄꯨꯔꯕꯨ ꯃꯆꯦꯠ ꯇꯥꯍꯟꯕ ꯀꯅꯥꯒꯤꯁꯨ ꯃꯇꯤꯛ ꯅꯠꯇꯦ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯂꯝꯕ ꯋꯥꯐꯝ ꯂꯩꯈ꯭ꯔꯕꯅꯤ ꯍꯥꯏꯅꯁꯨ ꯆꯤꯐ ꯃꯤꯅꯤꯁꯇꯔꯅ ꯁꯦꯟꯇꯔꯒꯤ ꯐꯤꯔꯦꯞ ꯑꯃꯨꯛ ꯍꯟꯅ ꯅꯤꯡꯁꯤꯡꯈꯤ꯫ Violence has been included on top priority to bring peace in the state of Manipur. And accordingly, Honorable Union Home Minister has taken up the high-level security meetings from all the agencies, and he is collecting everything. Then the action plan will be definitely come up. And I hope at earliest, within these 2-3 months, some solution will be definitely there. Okay, thank you. ꯈꯨꯗꯤꯡꯃꯛꯇ ꯑꯩꯈꯣꯏ ꯂꯣꯏꯅ ꯌꯥꯎꯒꯗꯕꯅꯤ, ꯈꯨꯗꯤꯡꯃꯛꯁꯦ ꯑꯩꯈꯣꯏ ꯂꯣꯏ ꯈꯪꯒꯗꯕꯅꯤ ꯍꯥꯏꯕ ꯌꯥꯔꯣꯏ꯫ ꯃꯥ ꯃꯥꯒꯤ ꯁꯦꯛꯇꯔ ꯂꯩꯒꯅꯤ꯫ ꯑꯩꯅ ꯆꯤꯐ ꯃꯤꯅꯤꯁꯇꯔ ꯑꯃ ꯑꯣꯏꯅ ꯑꯩꯒꯤ SP ꯃꯌꯥꯝ, ꯑꯩꯒꯤ CIDꯒꯤ ꯀꯔꯤꯒꯤ ꯃꯌꯥꯝ ꯀꯧꯖꯔꯒ ꯃꯤꯇꯤꯡ ꯇꯧꯕꯗ ꯒꯣꯕꯤꯟꯗꯥꯁꯅ ꯌꯥꯎꯍꯟꯗꯦ ꯌꯥꯄꯣꯟꯇꯦ꯫ ꯇꯧꯔꯤꯕ ꯄꯣꯠꯇꯨ ꯌꯨꯅꯤꯌꯟ ꯍꯣꯝ ꯃꯤꯅꯤꯁꯇꯔ ꯑꯃ ꯑꯣꯏꯅ ꯃꯥꯒꯤ ꯂꯦꯚꯦꯜꯗ ꯂꯩꯖꯔꯤꯕ ꯄꯣꯠꯇꯨ, ꯀꯥꯁꯃꯤꯔꯒꯤ ꯁꯣꯔꯁ, ꯑꯗꯒꯤ ꯃꯅꯤꯄꯨꯔꯒꯤ ꯁꯣꯔꯁ, ꯅꯥꯒꯥꯂꯦꯟꯗ ꯀꯩꯗꯧꯔꯤ, ꯃꯥꯒꯤ ꯇꯣꯉꯥꯟꯕ ꯃꯥꯒꯤ ꯑꯦꯖꯦꯟꯁꯤ ꯃꯌꯥꯝ ꯂꯧꯖꯕꯅꯤ꯫ ꯃꯗꯩꯗ ꯄꯣꯂꯤꯇꯤꯁꯤꯌꯟ ꯀꯅꯥ ꯌꯥꯎꯒꯦ? ꯑꯗꯨꯅ ꯑꯗꯨꯒꯨꯝꯕ ꯃꯆꯥ ꯃꯁꯨꯗ ꯄꯣꯂꯤꯇꯤꯛꯁ ꯇꯧꯕꯤꯒꯅꯨ꯫ ꯅꯍꯥꯟꯁꯨ ꯑꯣꯜ ꯄꯣꯂꯤꯇꯤꯀꯦꯜ ꯄꯥꯔꯇꯤꯒꯤ ꯃꯌꯥꯝ ꯂꯥꯛꯄꯗꯨꯗ ꯐꯖꯅ ꯁꯦꯡꯗꯣꯛꯈ꯭ꯔꯕꯅꯤ꯫ These are the realities. Any political issues, discussion, solution ꯂꯥꯛꯄ ꯀꯥꯟꯗ, without the consent of the people of Manipur, without the consent of the state government, ꯀꯅꯥꯝꯇ ꯀꯩꯝꯇ ꯇꯧꯔꯣꯏ, ꯁꯤꯃ ꯑꯦꯁꯨꯔꯦꯟꯁ ꯄꯤꯖꯔꯦ꯫ ꯂꯩꯕꯥꯛ ꯀꯟꯕꯒꯤ ꯃꯤꯡꯗ ꯃꯤꯌꯥꯝꯗꯒꯤ ꯁꯦꯜ ꯈꯥꯏꯕ, ꯌꯨꯝꯂꯛꯇ ꯅꯣꯡꯃꯩ ꯀꯥꯞꯁꯤꯟꯕ, ꯕꯣꯝ ꯊꯝꯖꯤꯟꯕ ꯑꯃꯗꯤ ꯃꯤ ꯐꯥꯔꯒ ꯔꯦꯟꯁꯝ ꯇꯥꯟꯕ ꯀꯌꯥ ꯑꯁꯤꯅ ꯁꯦꯀ꯭ꯌꯨꯔꯤꯇꯤ ꯃꯁꯤꯡ ꯌꯥꯝꯈꯠꯅꯅꯕ ꯃꯔꯝ ꯑꯣꯏꯔꯤ꯫ ꯑꯁꯤꯒꯨꯝꯕ ꯃꯌꯥꯝ ꯑꯁꯤ ꯂꯩꯔꯕꯗꯤ ꯑꯍꯦꯟꯕ ꯁꯦꯀ꯭ꯌꯨꯔꯤꯇꯤ ꯐꯣꯔꯁꯁꯤꯡ ꯊꯝꯂꯛꯄ ꯇꯥꯕꯅꯤ ꯍꯥꯏꯅꯁꯨ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯅ ꯐꯣꯡꯗꯣꯛꯈꯤ꯫ ꯖꯤꯔꯤꯕꯥꯝꯒꯤ ꯍꯧꯖꯤꯛ ꯑꯣꯏꯔꯤꯕ ꯐꯤꯕꯝꯒꯤ ꯃꯇꯥꯡꯗ SKTV ꯅ꯭ꯌꯨꯁꯅ ꯃꯈꯥ ꯇꯥꯅ ꯍꯪꯕ ꯋꯥꯍꯪꯒꯤ ꯄꯥꯎꯈꯨꯝꯗ ꯆꯤꯐ ꯃꯤꯅꯤꯁꯇꯔꯅ ꯍꯥꯏ, ꯁꯦꯀ꯭ꯌꯨꯔꯤꯇꯤ ꯐꯣꯔꯁꯁꯤꯡ ꯊꯥꯖꯤꯟꯗꯨꯅ ꯆꯦꯛꯁꯤꯟ ꯊꯧꯔꯥꯡ ꯂꯧꯈꯠꯄ ꯍꯧꯔꯦ꯫ ꯖꯤꯔꯤꯕꯥꯝꯗ ꯈꯨꯟꯗꯥꯔꯤꯕ ꯀꯥꯡꯂꯨꯞ ꯑꯅꯤꯃꯛꯀꯤ ꯁꯣꯛꯂꯤꯕ ꯌꯨꯝ ꯀꯩꯁꯤꯡ ꯑꯃꯨꯛ ꯍꯟꯅ ꯁꯦꯝꯖꯤꯟ ꯁꯥꯖꯤꯟꯅꯕ ꯁꯦꯟꯐꯝ ꯀꯥꯏꯊꯣꯛꯈ꯭ꯔꯦ꯫ ꯖꯤꯔꯤꯕꯥꯝꯗ ꯈꯨꯟꯗꯥꯃꯤꯟꯅꯔꯤꯕ ꯐꯨꯔꯨꯞ ꯃꯔꯛꯇ ꯅꯨꯡꯁꯤꯗꯕ ꯀꯔꯤꯁꯨ ꯂꯩꯇꯦ꯫ ꯀꯅꯥꯒꯨꯝꯕ ꯈꯔꯅ ꯆꯪꯁꯤꯟꯗꯨꯅ ꯏꯟꯁꯤꯟꯕꯗꯒꯤ ꯊꯧꯗꯣꯛꯁꯤꯡ ꯑꯗꯨ ꯊꯣꯛꯈꯤꯕꯅꯤ ꯍꯥꯏꯈꯤ꯫ ꯑꯃꯔꯣꯝꯗ, DM ꯌꯨꯅꯤꯚꯔꯁꯤꯇꯤꯒ ꯃꯔꯤ ꯂꯩꯅꯅ ꯃꯍꯩꯔꯣꯏꯁꯤꯡꯅ ꯍꯧꯔꯤꯕ ꯏꯔꯥꯡꯒꯤ ꯃꯇꯥꯡꯗ ꯑꯦꯟ ꯕꯤꯔꯦꯟꯅ ꯍꯥꯏ, ꯚꯥꯏꯁ ꯆꯥꯟꯁꯦꯂꯔ ꯂꯩꯇꯕꯅ ꯃꯍꯩꯔꯣꯏꯁꯤꯡꯒꯤ ꯋꯥꯀꯠꯐꯝ ꯂꯩꯇꯕꯒꯤ ꯈꯨꯗꯣꯡꯆꯥꯗꯕ ꯃꯥꯌꯣꯛꯅꯕꯅꯤ꯫ ꯃꯍꯩꯔꯣꯏ ꯂꯨꯞꯁꯤꯡꯒꯁꯨ ꯋꯥꯔꯤ ꯁꯥꯟꯅꯔꯦ꯫ ꯑꯊꯨꯕ ꯃꯇꯝꯗ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔ ꯍꯥꯞꯇꯨꯅ ꯃꯤꯠꯌꯦꯡ ꯆꯪꯂꯒꯅꯤ ꯍꯥꯏꯅꯁꯨ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯅ ꯐꯣꯡꯗꯣꯛꯈꯤ꯫ ꯈ꯭ꯋꯥꯏꯗꯒꯤ ꯐꯠꯇ꯭ꯔꯤꯗꯤ ꯂꯩꯕꯥꯛ ꯀꯟꯅꯦꯅ ꯊꯣꯛꯂꯛꯏꯕ ꯃꯌꯥꯝꯁꯤꯅ ꯊꯣꯛꯍꯜꯂꯤꯕ ꯀ꯭ꯔꯥꯏꯝ ꯃꯌꯥꯝꯁꯦ, ꯄꯩꯁꯥ ꯈꯥꯏꯕ, ꯌꯨꯝꯗ ꯕꯣꯝ ꯂꯪꯁꯤꯟꯕ, ꯗꯥꯛꯇꯔꯗ ꯈꯥꯏꯕ, ꯗꯨꯀꯥꯟ ꯑꯝꯇ ꯐꯝꯕ ꯉꯝꯗꯕ, ꯃꯤ ꯀꯤꯗꯅꯦꯞ ꯇꯧꯔꯒ ꯄꯨꯕ, ꯁꯤ ꯃꯌꯥꯝꯁꯦ ꯍꯥꯟꯅ ꯂꯦꯞꯄ ꯀꯥꯟꯗ ꯁꯦꯀ꯭ꯌꯨꯔꯤꯇꯤꯁꯨ ꯂꯦꯞꯄꯤꯅꯦꯕ꯫ ꯗꯤꯄꯥꯔꯠꯃꯦꯟ ꯑꯝꯇ ꯐꯝ ꯉꯝꯗꯦꯕ, ꯒꯥꯔꯤ ꯑꯝꯇ ꯅꯤꯡꯊꯤꯅꯨꯡꯉꯥꯏ ꯆꯠ ꯉꯝꯗꯦ꯫ ꯆꯤꯡꯁꯨꯅꯤ ꯇꯝꯁꯨꯅꯤ ꯍꯥꯏꯖꯔꯤꯁꯦ, not only valley. ꯆꯤꯡꯗꯁꯨ ꯇꯧꯔꯤꯕꯁꯤ ꯃꯌꯥꯝ ꯐꯨꯒꯥꯏꯅꯔꯤ, ꯐꯥꯅꯔꯤ, ꯄꯨꯟꯅꯔꯤ, ꯇꯧꯅꯔꯤ꯫ ꯑꯗꯨꯅ ꯑꯩꯅ ꯃꯌꯥꯝꯗ ꯑꯄꯤꯜ ꯇꯧꯅꯤꯡꯉꯤꯁꯦ, ꯂꯩꯕꯥꯛꯀꯤ ꯑꯁꯨꯛ ꯂꯨꯔꯕ ꯇꯥꯟꯖꯥꯁꯤꯗ ꯅꯣꯏ ꯁꯦꯡꯈꯥꯏ ꯊꯨꯝꯈꯥꯏ ꯃꯤ ꯀꯤꯗꯅꯦꯞ ꯇꯧꯕ ꯈꯣꯠꯄ, ꯀꯥꯇꯨ ꯀꯥꯔꯟ, ꯅꯨꯄꯤ ꯑꯉꯥꯡꯒꯤ ꯊꯕꯛꯁꯦ ꯂꯦꯞꯈꯣ꯫ ꯑꯗꯒꯤ ꯅꯤꯡꯈꯥ ꯇꯝꯕꯒꯤ ꯑꯗꯨꯒꯤ ꯑꯗꯥꯒꯤ ꯑꯅ ꯇꯧꯕꯁꯦ, ꯁꯤꯁꯨ ꯑꯃꯨꯛꯇ ꯂꯦꯞꯈꯣ꯫ ꯑꯩꯈꯣꯏꯁꯦ ꯑꯃꯨꯛꯇ ꯀꯟꯈꯤꯁꯦꯕ꯫ ꯑꯩꯈꯣꯏꯒꯤ ꯐ꯭ꯌꯨꯆꯔ, ꯑꯩꯈꯣꯏꯒꯤ ꯌꯦꯜꯍꯧꯃꯤꯗꯒꯤ ꯂꯥꯛꯑꯕ ꯑꯩꯈꯣꯏꯒꯤ ꯃꯤꯁꯤꯡꯁꯤꯒꯤ ꯈꯣꯡꯐꯝꯁꯦ ꯑꯃꯨꯛꯇ ꯆꯦꯠꯅ ꯂꯦꯞꯈꯤꯁꯦꯕ꯫ ꯑꯗꯨꯒꯤ ꯃꯇꯨꯡꯗ ꯅꯣꯏ ꯇꯧꯅꯤꯡꯕꯗꯣ ꯇꯧꯔꯣ꯫ ꯑꯩꯈꯣꯏ ꯈꯣꯡꯐꯝ ꯂꯦꯞꯇ꯭ꯔꯤꯑꯕ, ꯑꯩꯈꯣꯏꯒꯤ ꯃꯐꯝ ꯂꯩꯇ꯭ꯔꯤꯑꯕ, ꯄꯥꯏꯔꯒ ꯇꯥꯎꯔꯒ ꯂꯩꯔꯤꯑꯕ ꯑꯩꯈꯣꯏ꯫ ꯑꯗꯨꯅ ꯑꯩꯅ ꯃꯌꯥꯝꯗ ꯑꯄꯤꯜ ꯇꯧꯅꯤꯡꯉꯤꯁꯤ, ꯍꯧꯖꯤꯛꯁꯤꯗ ꯃꯅꯤꯄꯨꯔ ꯀꯟꯕ, ꯌꯦꯜꯍꯧꯃꯤ ꯀꯟꯕꯁꯤꯒꯤ ꯏꯁꯨ ꯅꯠꯇꯕ ꯑꯇꯩ ꯏꯁꯨꯁꯤꯡꯁꯦ ꯃꯌꯥꯝ ꯑꯝꯇ ꯂꯦꯞꯄꯤꯈꯣ꯫ ꯖꯤꯔꯤꯕꯥꯝꯒꯤꯁꯨ ꯍꯧꯖꯤꯛ ꯑꯩꯈꯣꯏ ꯕꯣꯠ ꯀꯝꯃꯨꯅꯤꯇꯤꯒꯤ ꯃꯥꯔꯒꯤ ꯀꯔꯤꯒꯤ ꯂꯩꯔꯤꯕ ꯏꯆꯤꯟ ꯏꯅꯥꯎꯁꯤꯡꯒꯤ, ꯑꯗꯒꯤ ꯃꯩꯇꯩꯒꯤ ꯁꯣꯛꯏꯕ ꯌꯨꯝꯁꯤꯡꯗꯣ ꯑꯩꯈꯣꯏ DC ꯇꯧꯔꯀꯥꯟꯗ ꯑꯅꯤꯃꯛꯀꯤ ꯂꯣꯏꯅ ꯌꯨꯝ ꯀꯩ ꯁꯥꯒꯠꯅꯕꯒꯤ ꯑꯩꯈꯣꯏ ꯄꯩꯁꯥ ꯁꯦꯡꯁꯟ ꯇꯧꯈ꯭ꯔꯦ꯫ ꯑꯗꯨꯅ ꯑꯥꯗ ꯄ꯭ꯔꯖꯥ ꯃꯌꯥꯝ ꯂꯣꯏꯅ ꯁꯥꯟꯇꯤ ꯄꯥꯝꯍꯧꯋꯤ꯫ ꯂꯥꯏꯕꯛ ꯊꯤꯕꯁꯤ ꯃꯄꯥꯟꯗꯒꯤ ꯂꯥꯛꯄ ꯃꯣꯏ ꯈꯔꯅ ꯏꯔꯥꯡꯁꯤ ꯂꯦꯞꯄ ꯌꯥꯔꯣꯏ ꯍꯥꯏꯅ ꯏꯟꯁꯤꯟꯕ, ꯑꯗꯨꯕꯨ ꯄꯦꯔꯥꯃꯤꯂꯤꯇꯔꯤ ꯐꯣꯔꯁꯦꯁ ꯑꯗꯨꯒ ꯁ꯭ꯇꯦꯠ ꯐꯣꯔꯁꯦꯁ ꯇꯧꯔꯀꯥꯟꯗ ꯄ꯭ꯔꯤꯚꯦꯟ ꯇꯧꯅꯤ, ꯏꯔꯥꯡ ꯀꯩꯁꯨ ꯆꯥꯎꯊꯣꯛꯑꯣꯏ ꯍꯥꯏꯅ꯫